ꯈꯨꯔꯨꯝꯖꯔꯤ ꯃꯌꯥꯝ ꯄꯨꯝꯅꯃꯛꯄꯨ, ꯑꯗꯨꯒ ꯊꯣꯏꯕꯤ ꯅꯤꯂꯤ ꯀꯄꯜꯒꯤ ꯆꯦꯅꯦꯜ ꯇꯔꯥꯝꯅ ꯑꯣꯛꯆꯔꯤ꯫ ꯃꯌꯥꯝ ꯉꯁꯤꯒꯤ ꯅꯨꯡꯉꯥꯏꯕ ꯄꯥꯎ ꯑꯃꯃꯨꯛ ꯑꯗꯨꯝ ꯇꯥꯃꯤꯟꯅꯔꯁꯤ꯫ ꯑꯗꯣ ꯃꯌꯥꯝ ꯃꯈꯥ ꯇꯥꯕ ꯚꯤꯗꯤꯑꯣꯁꯦ ꯌꯦꯡꯃꯤꯟꯅꯔꯁꯤ꯫ ꯉꯁꯤ ꯅꯨꯃꯤꯗꯥꯡꯋꯥꯏꯔꯝ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡꯗꯒꯤ ꯃꯔꯨꯑꯣꯏꯕ ꯄꯥꯎ ꯈꯔ ꯑꯍꯥꯟꯕ ꯑꯣꯏꯅ ꯀꯪꯂꯩꯄꯥꯛꯀꯤ ꯃꯩꯔꯥꯗꯒꯤ ꯂꯧꯈꯠꯆꯔꯒ, ꯑꯣꯄꯣꯖꯤꯁꯟ ꯀꯣꯡꯒ꯭ꯔꯦꯁꯀꯤ ꯃꯥꯏꯀꯩꯗꯒꯤ ꯍꯥꯎꯁꯇ ꯆꯤꯐ ꯃꯤꯅꯤꯁꯇꯔ ꯑꯦꯟ ꯕꯤꯔꯦꯟꯒꯤ ꯃꯊꯛꯇ ꯊꯥꯖꯗꯕꯒꯤ ꯃꯣꯁꯟ ꯊꯥꯡꯒꯠꯅꯕ ꯊꯧꯔꯥꯡ ꯇꯧꯈ꯭ꯔꯦ꯫ BJPꯒꯤ MLAꯁꯤꯡꯒꯤ ꯃꯔꯛꯇꯁꯨ ꯀꯦꯝꯞ ꯇꯧꯅꯗꯨꯅ ꯃꯤꯆꯪ ꯈꯣꯝꯕ ꯍꯧꯅꯈ꯭ꯔꯦ꯫ ꯍꯌꯦꯡ ꯑꯌꯨꯛ ꯄꯨꯡ 11 ꯇꯥꯕ ꯃꯇꯝꯗꯒꯤ ꯍꯧꯒꯗꯧꯔꯤꯕ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯇꯔꯦꯠꯁꯨꯕ ꯁꯦꯁꯟꯒꯤ ꯑꯍꯧꯕ ꯅꯨꯃꯤꯠꯇ ꯒꯣꯚꯔꯅꯔꯒꯤ ꯑꯦꯗ꯭ꯔꯦꯁ ꯄꯤꯔꯕ ꯃꯇꯨꯡ, ꯑꯣꯕꯦꯁꯣꯔꯤ ꯔꯤꯐꯔꯦꯟꯁꯀꯤ ꯍꯦꯛ ꯃꯇꯨꯡꯗ ꯑꯣꯄꯣꯖꯤꯁꯟ ꯀꯣꯡꯒ꯭ꯔꯦꯁꯀꯤ ꯃꯥꯏꯀꯩꯗꯒꯤ ꯍꯥꯎꯁꯇ ꯆꯤꯐ ꯃꯤꯅꯤꯁꯇꯔ ꯑꯦꯟ ꯕꯤꯔꯦꯟꯒꯤ ꯃꯊꯛꯇ ꯊꯥꯖꯗꯕꯒꯤ ꯃꯣꯁꯟ ꯊꯥꯡꯒꯠꯅꯕ ꯑꯣꯄꯣꯖꯤꯁꯟꯒꯤ ꯃꯥꯏꯀꯩꯗꯒꯤ ꯊꯧꯔꯥꯡ ꯇꯧꯈ꯭ꯔꯦ ꯍꯥꯏꯔꯤ꯫ ꯀꯔꯤꯒꯨꯝꯕ ꯑꯣꯄꯣꯖꯤꯁꯟꯒꯤ ꯃꯥꯏꯀꯩꯗꯒꯤ ꯊꯥꯡꯒꯠꯂꯛꯈꯤꯕ ꯅꯣ ꯀꯟꯐꯤꯗꯦꯟꯁ ꯃꯣꯁꯟ ꯑꯗꯨ ꯃꯥꯏ ꯄꯥꯛꯈꯤꯕ ꯇꯥꯔꯕꯗꯤ, BJPꯒꯤ ꯑꯅꯧꯕ ꯆꯤꯐ ꯃꯤꯅꯤꯁꯇꯔ ꯑꯃ ꯔꯥꯖ ꯚꯋꯟꯗ ꯋꯥꯁꯛ ꯂꯧꯔꯕ ꯌꯥꯏ ꯍꯥꯏꯔꯤ꯫ ꯄꯥꯎꯆꯦ ꯑꯁꯤꯅ ꯊꯥꯖꯕ ꯌꯥꯕ ꯃꯐꯝꯗꯒꯤ ꯐꯪꯕ ꯄꯥꯎꯒꯤ ꯁꯣꯔꯁ ꯃꯇꯨꯡ ꯏꯟꯅꯗꯤ, ꯁꯦꯟꯇꯔꯒꯤ ꯂꯨꯆꯤꯡꯕꯁꯤꯡꯅ ꯀꯧꯔꯛꯄꯗꯒꯤ ꯑꯈꯟꯅꯕ ꯆꯥꯔꯇꯔ ꯐ꯭ꯂꯥꯏꯠꯇ ꯗꯤꯜꯂꯤꯗ ꯄꯥꯏꯁꯤꯟꯈꯤꯕ ꯆꯤꯐ ꯃꯤꯅꯤꯁꯇꯔ ꯑꯦꯟ ꯕꯤꯔꯦꯟ ꯉꯁꯤ ꯅꯨꯃꯤꯗꯥꯡ ꯄꯨꯡ 8:30 ꯇꯥꯕ ꯃꯇꯝꯗ ꯏꯝꯐꯥꯜꯗ ꯊꯣꯛꯂꯛꯂꯒꯅꯤ ꯍꯥꯏꯔꯤ꯫ ꯆꯤꯐ ꯃꯤꯅꯤꯁꯇꯔꯅ ꯏꯝꯐꯥꯜꯗ ꯊꯣꯛꯂꯛꯄ ꯃꯇꯝꯗ BJPꯒꯤ ꯑꯣꯕꯖꯥꯔꯚꯔ ꯑꯅꯤ ꯂꯣꯏꯅꯔꯛꯄ ꯌꯥꯏ ꯍꯥꯏꯔꯤ꯫ ꯑꯣꯕꯖꯥꯔꯚꯔ ꯑꯅꯤ ꯑꯗꯨꯅ ꯏꯝꯐꯥꯜꯗ ꯊꯨꯡꯂꯕꯒ BJPꯒꯤ MLAꯁꯤꯡꯒ ꯎꯅꯗꯨꯅ ꯍꯥꯟꯅ ꯋꯥꯔꯤ ꯁꯥꯟꯅꯗꯨꯅ ꯄꯥꯔꯇꯤ ꯃꯅꯨꯡꯗ ꯂꯩꯅꯔꯤꯕ ꯅꯨꯡꯉꯥꯏꯅꯗꯕ ꯑꯃꯗꯤ ꯑꯄꯦꯟ ꯄꯦꯟꯗꯕꯁꯤꯡ ꯇꯥꯁꯤꯟꯅꯅꯕ ꯍꯣꯠꯅꯒꯅꯤ ꯍꯥꯏꯅꯁꯨ ꯊꯥꯖꯅꯔꯤ꯫ ꯀꯔꯤꯒꯨꯝꯕ ꯊꯦꯝꯖꯤꯟꯕ ꯑꯁꯤꯗ ꯌꯥꯗꯗꯨꯅ ꯍꯌꯦꯡꯗꯒꯤ ꯍꯧꯒꯗꯧꯔꯤꯕ ꯑꯦꯁꯦꯝꯕ꯭ꯂꯤ ꯁꯦꯁꯟꯒꯤ ꯑꯍꯧꯕ ꯅꯨꯃꯤꯠꯇ ꯑꯣꯄꯣꯖꯤꯁꯟꯒꯤ ꯃꯥꯏꯀꯩꯗꯒꯤ ꯅꯣ ꯀꯟꯐꯤꯗꯦꯟꯁ ꯃꯣꯁꯟ ꯊꯥꯡꯒꯠꯂꯛꯄ ꯂꯣꯏꯅꯅ ꯃꯣꯁꯟ ꯑꯗꯨ ꯃꯥꯏ ꯄꯥꯛꯈꯤꯕ ꯇꯥꯔꯕꯗꯤ BJPꯒꯤ ꯑꯅꯧꯕ ꯂꯦꯖꯤꯁꯂꯦꯆꯔ ꯄꯥꯔꯇꯤꯒꯤ ꯂꯨꯆꯤꯡꯕ ꯈꯟꯕꯒ ꯂꯣꯏꯅꯅ ꯀꯅꯥꯕꯨ ꯑꯅꯧꯕ ꯆꯤꯐ ꯃꯤꯅꯤꯁꯇꯔ ꯑꯣꯏꯍꯟꯒꯗꯒꯦ ꯍꯥꯏꯕꯒꯤ ꯊꯧꯔꯥꯡꯁꯨ BJPꯒꯤ ꯑꯣꯕꯖꯥꯔꯚꯔꯁꯤꯡ ꯑꯗꯨꯅ ꯁꯤꯟꯒꯅꯤ ꯍꯥꯏꯔꯤ꯫ ꯆꯩꯔꯛ ꯑꯁꯤꯗ BJPꯒꯤ MLAꯁꯤꯡꯒꯤ ꯃꯔꯛꯇ ꯉꯔꯥꯡ ꯅꯨꯃꯤꯗꯥꯡꯗꯒꯤ ꯍꯧꯅ ꯀꯦꯝꯞ ꯇꯧꯕ ꯍꯧꯈꯤꯕꯒ ꯂꯣꯏꯅꯅ ꯃꯤꯆꯝ ꯈꯣꯝꯅꯕꯁꯨ ꯍꯧꯈ꯭ꯔꯦ ꯍꯥꯏꯅ ꯑꯇꯣꯞꯄ ꯄꯥꯎꯒꯤ ꯂꯤꯈꯨꯟ ꯑꯃꯅ ꯍꯥꯏꯔꯤ꯫ ꯄꯥꯎꯁꯤꯅ ꯍꯥꯏ, ꯍꯌꯦꯡ ꯑꯣꯄꯣꯖꯤꯁꯟꯒꯤ ꯃꯥꯏꯀꯩꯗꯒꯤ ꯍꯥꯎꯁꯇ ꯅꯣ ꯀꯟꯐꯤꯗꯦꯟꯁ ꯃꯣꯁꯟ ꯄꯨꯈꯠꯂꯛꯂꯕꯗꯤ BJPꯒꯤ MLA ꯈꯔꯗꯤ ꯃꯣꯁꯟ ꯑꯗꯨꯕꯨ ꯁꯧꯒꯠꯇꯨꯅ ꯁꯨꯡꯁꯣꯏ ꯁꯣꯏꯗꯅ ꯚꯣꯠ ꯄꯤꯔꯛꯀꯅꯤ꯫ ꯂꯣꯏꯅꯅ ꯏꯟꯗꯤꯄꯦꯟꯗꯦꯟꯁ MLA ꯑꯃꯁꯨꯡ ꯑꯇꯣꯞꯄ ꯄꯥꯔꯇꯤꯒꯤ MLAꯁꯤꯡꯅ ꯁꯣꯏꯗꯅ ꯚꯣꯠ ꯐꯪꯗꯨꯅ ꯅꯣ ꯀꯟꯐꯤꯗꯦꯟꯁ ꯃꯣꯁꯟ ꯑꯗꯨ ꯃꯥꯏ ꯄꯥꯛꯀꯅꯤ ꯍꯥꯏꯅ ꯃꯥꯏꯀꯩ ꯑꯃꯅ ꯌꯥꯝꯅ ꯀꯟꯅ ꯑꯥꯁꯥ ꯇꯧꯔꯤ꯫ ꯑꯇꯣꯞꯄ ꯃꯥꯏꯀꯩ ꯑꯃꯗꯅ CMꯕꯨ ꯌꯥꯕ MLAꯁꯤꯡ ꯄꯨꯟꯁꯤꯟꯗꯨꯅ ꯅꯣ ꯀꯟꯐꯤꯗꯦꯟꯁ ꯃꯣꯁꯟ ꯑꯗꯨ ꯃꯥꯏ ꯄꯥꯛꯍꯟꯅꯅꯕ ꯂꯥꯂꯣꯡ ꯌꯥꯅꯔꯤ꯫ ꯀꯔꯤꯒꯨꯝꯕ ꯑꯣꯄꯣꯖꯤꯁꯟꯒꯤ ꯃꯥꯏꯀꯩꯗꯒꯤ ꯄꯨꯈꯠꯂꯛꯄ ꯍꯥꯏꯅ ꯍꯥꯏꯅ ꯊꯥꯖꯅꯔꯤꯕ ꯅꯣ ꯀꯟꯐꯤꯗꯦꯟꯁ ꯃꯣꯁꯟꯅ ꯃꯥꯏ ꯄꯥꯛꯈ꯭ꯔꯕꯗꯤ ꯑꯊꯨꯕꯗ ꯑꯦꯂꯥꯌꯟꯁ ꯑꯃ ꯁꯦꯝꯂꯒ ꯑꯅꯧꯕ CM ꯑꯃ ꯈꯟꯅꯅꯕꯁꯨ ꯊꯧꯔꯥꯡ ꯇꯧꯕ ꯍꯧꯈ꯭ꯔꯦ ꯍꯥꯏꯅꯁꯨ ꯄꯥꯎꯁꯤꯅ ꯍꯥꯏꯔꯤ꯫ ꯑꯃꯔꯣꯝꯗ ꯁꯦꯟꯇꯔꯒꯤ ꯂꯨꯆꯤꯡꯕꯁꯤꯡꯅ ꯀꯧꯔꯛꯄꯗꯒꯤ ꯉꯔꯥꯡ ꯅꯨꯃꯤꯗꯥꯡ ꯑꯈꯟꯅꯕ ꯆꯥꯔꯇꯔ ꯐ꯭ꯂꯥꯏꯠꯇ ꯗꯤꯜꯂꯤꯗ ꯄꯥꯏꯁꯤꯟꯈꯤꯕ CM Biren ꯉꯁꯤ ꯅꯨꯃꯤꯠ ꯌꯨꯡꯕ ꯃꯇꯨꯡ ꯄꯨꯡ 1ꯒ ꯃꯤꯅꯤꯠ 10 ꯇꯥꯕ ꯃꯇꯝꯗ ꯌꯨꯅꯤꯌꯟ ꯍꯣꯝ ꯃꯤꯅꯤꯁꯇꯔ ꯑꯃꯤꯠ ꯁꯥꯍꯒꯤ ꯗꯤꯜꯂꯤꯗ ꯂꯩꯕ ꯔꯦꯁꯤꯗꯦꯟꯁꯤꯌꯦꯜ ꯍꯣꯜꯗ ꯎꯅꯈ꯭ꯔꯦ ꯍꯥꯏꯔꯤ꯫ ꯎꯅꯕ ꯑꯗꯨꯗ ꯀꯔꯤ ꯀꯔꯝꯕ ꯋꯥꯔꯤ ꯁꯥꯟꯅꯈꯤꯕꯅꯣ ꯍꯥꯏꯕ ꯈꯪꯕ ꯉꯝꯗ꯭ꯔꯤ꯫ ꯑꯃꯔꯣꯝꯗ ꯉꯔꯥꯡ ꯗꯤꯜꯂꯤꯗꯒꯤ ꯏꯝꯐꯥꯜꯗ ꯍꯜꯂꯛꯈꯤꯕ ꯃꯅꯤꯄꯨꯔꯒꯤ ꯒꯣꯚꯔꯅꯔ ꯑꯖꯌ ꯀꯨꯃꯥꯔ ꯚꯜꯂꯥ ꯀꯣꯜꯀꯇꯥ ꯌꯧꯔꯛꯂꯕ ꯃꯇꯨꯡ ꯁꯦꯟꯇꯔꯒꯤ ꯂꯨꯆꯤꯡꯕꯁꯤꯡꯅ ꯑꯃꯨꯛ ꯍꯟꯅ ꯀꯧꯔꯛꯄꯗꯒꯤ ꯗꯤꯜꯂꯤꯗ ꯍꯟꯈꯤꯕ ꯑꯗꯨꯁꯨ ꯉꯁꯤ ꯌꯨꯅꯤꯌꯟ ꯍꯣꯝ ꯃꯤꯅꯤꯁꯇꯔ ꯑꯃꯤꯠ ꯁꯥꯍꯒ ꯎꯅꯗꯨꯅ ꯋꯥꯔꯤ ꯁꯥꯟꯅꯈ꯭ꯔꯦ ꯍꯥꯏꯔꯤ꯫ CM N Biren ꯑꯃꯗꯤ ꯒꯣꯚꯔꯅꯔ ꯑꯖꯌ ꯀꯨꯃꯥꯔ ꯚꯜꯂꯥꯒ ꯌꯨꯅꯤꯌꯟ ꯍꯣꯝ ꯃꯤꯅꯤꯁꯇꯔꯒ ꯎꯅꯗꯨꯅ ꯋꯥꯔꯤ ꯁꯥꯟꯅꯈꯤꯕ ꯑꯗꯨ ꯍꯌꯦꯡꯗꯒꯤ ꯍꯧꯒꯗꯧꯔꯤꯕ ꯑꯦꯁꯦꯝꯕ꯭ꯂꯤ ꯁꯦꯁꯟ ꯑꯃꯗꯤ ꯑꯣꯄꯣꯖꯤꯁꯟꯒꯤ ꯃꯥꯏꯀꯩꯗꯒꯤ ꯄꯨꯈꯠꯂꯛꯄ ꯌꯥꯏ ꯍꯥꯏꯅ ꯊꯥꯖꯅꯔꯤꯕ ꯅꯣ ꯀꯟꯐꯤꯗꯦꯟꯁ ꯃꯣꯁꯟꯒꯤ ꯃꯇꯥꯡꯗ ꯋꯥ ꯈꯟꯅꯕ ꯑꯣꯏꯒꯅꯤ ꯍꯥꯏꯅ ꯊꯥꯖꯅꯔꯤ꯫ ꯑꯃꯔꯣꯝꯗꯅ MR ꯑꯃꯗꯤ IRB ꯄꯣꯁꯇꯒꯤ ꯅꯣꯡꯃꯩ ꯂꯥꯛꯈ꯭ꯔꯦ꯫ ꯀꯣꯝꯕꯤꯡ ꯑꯣꯄꯔꯦꯁꯟ ꯆꯠꯊꯕꯗ KCP PWGꯒꯤ ꯀꯦꯝꯞ ꯑꯃ ꯊꯨꯒꯥꯏꯗꯨꯅ ꯈꯨꯠꯂꯥꯏ ꯀꯌꯥ ꯃꯔꯨꯝ ꯐꯨꯒꯠꯄ ꯉꯝꯈ꯭ꯔꯦ꯫ ꯑꯃꯔꯣꯝꯗꯅ IRB ꯄꯣꯁꯇꯒꯤ ꯈꯨꯠꯂꯥꯏ ꯃꯨꯟꯈꯤꯕꯒ KCP PWGꯒ ꯃꯔꯤ ꯂꯩꯅꯗꯦ꯫ ꯊꯧꯕꯥꯜ ꯗꯤꯁꯇ꯭ꯔꯤꯛꯀꯤ ꯅꯣꯡꯄꯣꯛ ꯁꯦꯛꯃꯥꯏ ꯄꯨꯂꯤꯁ ꯁ꯭ꯇꯦꯁꯟꯒꯤ ꯃꯅꯨꯡ ꯆꯟꯕ ꯀꯛꯃꯌꯥꯏ ꯑꯥꯎꯠꯄꯣꯁꯠ ꯀꯦꯝꯄꯁꯇ ꯂꯩꯕ MR ꯑꯃꯗꯤ IRB ꯄꯣꯁꯇꯒꯤ ꯅꯣꯡꯃꯩ ꯃꯥꯄꯟ, ꯃꯔꯨ ꯑꯃꯗꯤ ꯃꯦꯒꯥꯖꯤꯟ ꯀꯌꯥ ꯁꯛꯈꯪꯗꯕꯁꯤꯡꯅ ꯂꯥꯛꯈ꯭ꯔꯦ꯫ ꯊꯧꯗꯣꯛ ꯑꯗꯨꯗ ꯆꯦꯟꯅꯕꯅꯤ ꯍꯥꯏꯕ ꯃꯤꯑꯣꯏ ꯑꯃ ꯁꯦꯀ꯭ꯌꯨꯔꯤꯇꯤ ꯐꯣꯔꯁꯅ ꯐꯒꯠꯈꯤꯕꯒ ꯂꯣꯏꯅꯅ ꯃꯐꯝ ꯀꯌꯥꯗ ꯊꯤꯕ ꯍꯨꯝꯕꯒꯤ ꯊꯕꯛ ꯆꯠꯊꯈꯤꯕꯒ ꯂꯣꯏꯅꯅ ꯈꯨꯠꯂꯥꯏ ꯀꯌꯥꯁꯨ ꯐꯒꯠꯈ꯭ꯔꯦ ꯍꯥꯏꯔꯤ꯫ ꯊꯧꯗꯣꯛ ꯑꯁꯤꯒꯤ ꯃꯇꯥꯡꯗ ꯄꯥꯎꯆꯦ ꯑꯁꯤꯅ ꯐꯪꯕ ꯄꯥꯎꯒꯤ ꯃꯇꯨꯡ ꯏꯟꯅꯗꯤ, ꯉꯔꯥꯡ ꯅꯨꯃꯤꯗꯥꯡ ꯄꯨꯡ 7ꯀ ꯃꯤꯅꯤꯠ 10ꯔꯣꯝ ꯇꯥꯕ ꯃꯇꯝꯗ ꯑꯃꯨꯕ ꯃꯆꯨꯒꯤ ꯇꯥꯇꯥ ꯁꯐꯥꯔꯤ, ꯃꯥꯔꯨꯇꯤ ꯁꯨꯖꯨꯀꯤ ꯏꯀꯣ ꯚꯦꯟ ꯑꯃꯗꯤ ꯃꯍꯤꯟꯗ꯭ꯔꯥ ꯕꯣꯂꯦꯔꯣꯗ ꯇꯣꯡꯗꯨꯅ ꯂꯥꯛꯄ ꯀꯛꯃꯌꯥꯏ ꯑꯥꯎꯠꯄꯣꯁꯠ ꯀꯦꯝꯄꯁꯇ ꯆꯪꯁꯤꯜꯂꯛꯈꯤꯕꯒ ꯂꯣꯏꯅꯅ ꯄꯣꯁꯠ ꯑꯗꯨꯗ ꯂꯩꯕ ꯄꯥꯔꯁꯣꯅꯦꯜꯁꯤꯡꯕꯨ ꯑꯣꯚꯔ ꯄꯥꯋꯔ ꯇꯧꯔꯒ SLR rifle ꯇꯔꯨꯛ, AK rifle ꯑꯍꯨꯝ, ꯃꯦꯒꯥꯖꯤꯟ 12 ꯀꯥꯞꯄ ꯌꯥꯔꯤꯕ ꯅꯣꯡꯃꯩ ꯃꯔꯨ 270 ꯄꯨꯗꯨꯅ ꯆꯠꯈꯤꯕꯅꯤ ꯍꯥꯏꯔꯤ꯫ ꯊꯧꯗꯣꯛ ꯑꯗꯨꯗ ꯆꯔꯥꯡꯅꯕ ꯊꯣꯛꯄꯒ ꯂꯣꯏꯅꯅ ꯅꯣꯡꯃꯩ ꯂꯥꯛꯄ ꯂꯥꯛꯈꯤꯕ ꯑꯗꯨꯒꯤ ꯃꯔꯛꯇꯒꯤ ꯃꯤꯑꯣꯏ ꯑꯃ ꯁꯦꯀ꯭ꯌꯨꯔꯤꯇꯤ ꯄꯥꯔꯁꯣꯅꯦꯜꯁꯤꯡꯅ ꯐꯥꯍꯧꯈꯤ ꯍꯥꯏꯔꯤ꯫ ꯐꯥꯔꯕ ꯃꯤꯑꯣꯏ ꯑꯗꯨꯒꯤ ꯃꯃꯤꯡ ꯍꯤꯖꯝ ꯅꯤꯡꯊꯦꯝ, ꯆꯍꯤ 49, ꯑꯄꯣꯛꯄ ꯍꯩꯁ ꯃꯅꯤꯈꯣꯝꯕ ꯀꯧꯏ꯫ ꯃꯣꯏꯔꯥꯡ ꯄꯨꯔꯦꯜ ꯃꯃꯥꯡ ꯂꯩꯀꯥꯏꯗꯒꯤꯅꯤ꯫ ꯃꯍꯥꯛ KCP ꯑꯣꯏꯒꯅꯤ ꯍꯥꯏꯕꯒꯤ ꯆꯤꯡꯅꯕ ꯂꯩ ꯍꯥꯏꯔꯤ꯫ ꯄꯥꯎꯁꯤꯅ ꯍꯥꯏ, ꯊꯧꯗꯣꯛ ꯑꯗꯨ ꯊꯣꯛꯈꯤꯕꯒ ꯂꯣꯏꯅꯅ ꯃꯐꯝ ꯑꯗꯨꯗ ꯂꯩꯔꯤꯕ ꯁꯦꯀ꯭ꯌꯨꯔꯤꯇꯤ ꯐꯣꯔꯁꯀꯤ ꯀꯥꯡꯕꯨꯅꯁꯨ ꯅꯣꯡꯃꯩ ꯔꯥꯎꯟ ꯀꯌꯥ ꯀꯥꯞꯄꯒꯤ ꯈꯣꯟꯖꯦꯜ ꯃꯅꯥꯛ ꯅꯛꯄꯗ ꯂꯩꯕ ꯃꯤꯌꯥꯝꯅ ꯇꯥꯕ ꯐꯪꯈꯤꯕꯒ ꯂꯣꯏꯅꯅ ꯅꯣꯡꯃꯩ ꯂꯥꯛꯈ꯭ꯔꯦ ꯍꯥꯏꯕꯒꯤ ꯄꯥꯎ ꯇꯥꯅꯈꯤꯕꯗꯒꯤ ꯃꯥꯏꯀꯩ ꯑꯗꯣꯝꯒꯤ ꯃꯤꯌꯥꯝꯒꯤ ꯊꯣꯛꯂꯛꯇꯨꯅ ꯊꯧꯗꯣꯛ ꯊꯣꯛꯐꯝꯗ ꯊꯣꯝꯖꯤꯟꯈꯤ꯫ ꯂꯣꯏꯅꯅ ꯑꯍꯦꯟꯕ ꯁꯦꯀ꯭ꯌꯨꯔꯤꯇꯤ ꯐꯣꯔꯁꯀꯤ ꯀꯥꯡꯕꯨꯁꯨ ꯃꯐꯝ ꯑꯗꯨꯗ ꯊꯣꯝꯖꯤꯜꯂꯛꯈꯤ ꯍꯥꯏꯔꯤ꯫ ꯄꯥꯎꯁꯤꯅ ꯍꯥꯏ, ꯊꯧꯗꯣꯛ ꯑꯗꯨ ꯊꯣꯛꯈ꯭ꯔꯕ ꯃꯇꯨꯡ ꯃꯅꯤꯄꯨꯔ ꯄꯨꯂꯤꯁ, CRPF ꯑꯃꯗꯤ ꯃꯔꯤꯁꯨꯕ ARꯒꯤ ꯑꯄꯨꯟꯕ ꯀꯥꯡꯕꯨꯅ ꯈꯣꯡꯂꯩ ꯊꯨꯅ ꯃꯅꯥꯛ ꯅꯛꯄ ꯃꯐꯝꯁꯤꯡ ꯍꯥꯏꯕꯗꯤ ꯅꯤꯡꯉꯦꯜ, ꯃꯥꯂꯣꯝ, ꯇꯧꯕꯨꯜ ꯑꯃꯗꯤ ꯂꯥꯡꯉꯊꯦꯜꯒꯤ ꯑꯀꯣꯏꯕ ꯃꯐꯝꯁꯤꯡꯗ ꯀꯣꯏꯁꯤꯟꯗꯨꯅ ꯄꯥꯛ ꯁꯟꯅ ꯑꯣꯄꯔꯦꯁꯟ ꯆꯠꯊꯈꯤ꯫ ꯂꯥꯡꯉꯊꯦꯜ ꯆꯤꯡꯈꯣꯡ ꯑꯦꯔꯤꯌꯥꯗ ꯂꯩꯔꯝꯕ KCPꯒꯤ ꯀꯦꯝꯞ ꯑꯃ ꯊꯨꯒꯥꯏꯈꯤꯕꯒ ꯂꯣꯏꯅꯅ ꯃꯐꯝ ꯑꯗꯨꯗꯒꯤ ꯄꯣꯠꯂꯝ ꯀꯌꯥ ꯐꯪꯈꯤ꯫ ꯃꯐꯝ ꯑꯗꯨꯗ ꯆꯪꯖꯐꯝ ꯂꯧꯗꯨꯅ ꯂꯩꯔꯝꯕ ꯈꯨꯠꯂꯥꯏ ꯄꯥꯏꯕꯁꯤꯡꯅ ꯀꯝꯕꯥꯏꯟ ꯐꯣꯔꯁꯀꯤ ꯇꯤꯝ ꯂꯥꯛꯂꯦ ꯍꯥꯏꯕ ꯈꯪꯕꯗꯒꯤ ꯃꯥꯡꯖꯧꯅꯅ ꯃꯐꯝ ꯑꯗꯨ ꯊꯥꯗꯣꯛꯇꯨꯅ ꯆꯦꯟꯈꯤꯕꯗꯒꯤ ꯐꯥꯕ ꯉꯝꯈꯤꯗꯦ꯫ ꯑꯗꯨꯝ ꯑꯣꯏꯅꯃꯛ ꯃꯐꯝ ꯑꯗꯨꯗꯒꯤ ꯈꯨꯠꯂꯥꯏ ꯀꯌꯥ ꯐꯪꯕ ꯉꯝꯈꯤ꯫ ꯐꯪꯕ ꯉꯝꯈ꯭ꯔꯕ ꯈꯨꯠꯂꯥꯏꯁꯤꯡ ꯑꯗꯨꯗꯤ ꯏꯟꯁꯥꯁ ꯔꯥꯏꯐꯜꯒꯤ ꯀꯥꯞꯄ ꯌꯥꯔꯤꯕ ꯅꯣꯡꯃꯩ ꯃꯔꯨ 30, AKꯒꯤ ꯃꯔꯨ 18, AK ꯔꯥꯏꯐꯜꯁꯀꯤ ꯑꯦꯝꯇꯤ ꯀꯦꯁ ꯃꯉꯥ, SLRꯒꯤ ꯑꯦꯝꯇꯤ ꯀꯦꯁ ꯃꯔꯤ, 303 ꯔꯥꯏꯐꯜꯒꯤ ꯑꯦꯝꯇꯤ ꯀꯦꯁ 16, 36 HE grenade 11, arming ring ꯑꯅꯤ, ꯇ꯭ꯌꯨꯕ ꯂꯣꯟꯆꯔ ꯑꯅꯤ, ꯀꯥꯔꯕꯥꯏꯟ SMG magazine ꯑꯃ, 9mm pistol ꯑꯃ, ꯃꯦꯒꯥꯖꯤꯟ ꯑꯃ, ꯀꯥꯞꯄ ꯌꯥꯔꯤꯕ ꯃꯔꯨ ꯑꯍꯨꯝ, ꯁ꯭ꯇꯟ ꯁꯦꯜ ꯅꯣꯔꯃꯦꯜ ꯑꯃ, ꯅꯤꯀꯣꯟ ꯕꯥꯏꯅꯣꯀꯨꯂꯔ ꯑꯃ, ꯕꯦꯒ ꯑꯃ, KCP PWGꯒꯤ ꯁꯣꯜꯖꯔ ꯕꯦꯖ ꯇꯔꯦꯠ, ꯂꯝ ꯃꯩꯇꯩ ꯍꯥꯏꯅ ꯊꯥꯕ ꯅꯦꯝ ꯄ꯭ꯂꯦꯠ ꯃꯥꯔꯀꯔ ꯑꯃ, ꯔꯦꯖꯤꯁꯇ꯭ꯔꯦꯁꯟ ꯅꯝꯕꯔ ꯌꯥꯎꯗꯕ ꯃꯥꯔꯨꯇꯤ ꯖꯤꯞꯁꯤ ꯑꯃ, ꯀꯦꯃꯣꯐ꯭ꯂꯦꯛꯁ ꯄꯦꯟ 13, ꯀꯦꯃꯣꯐ꯭ꯂꯦꯛꯁ ꯁꯥꯔꯠ 20, ꯀꯦꯃꯣꯐ꯭ꯂꯦꯛꯁ ꯀꯦꯞ 23, ꯑꯣꯂꯤꯚ ꯒ꯭ꯔꯤꯟ ꯁꯥꯔꯠ ꯑꯃ, ꯔꯨꯃꯥꯟ ꯑꯅꯤ, ꯂꯦꯗꯔ ꯕꯦꯜ ꯑꯃ, ꯃꯤꯂꯤꯇꯔꯤ ꯕꯨꯠ ꯖꯨꯔꯥ ꯃꯉꯥ, ꯁ꯭ꯂꯤꯄꯤꯡ ꯕꯦꯒ ꯑꯃ, BP ꯕꯦꯁ ꯃꯉꯥ, BP plate ꯃꯔꯤ, ꯑꯥꯔꯃꯔ ꯍꯦꯜꯃꯦꯠ ꯑꯍꯨꯝ, ꯋꯥꯌꯔꯂꯦꯁ ꯁꯦꯠ ꯆꯥꯔꯖꯔ ꯃꯔꯤ, ꯍꯦꯟ ꯒ꯭ꯂꯣꯚ ꯑꯃ, ꯏꯂꯦꯛꯇ꯭ꯔꯤꯛ ꯑꯦꯛꯁꯇꯦꯟꯁꯟ ꯀꯣꯔꯗ ꯑꯃ ꯐꯒꯠꯈꯤ꯫ ꯐꯒꯠꯂꯕ ꯄꯣꯠꯂꯝꯁꯤꯡ ꯑꯗꯨ ꯅꯣꯡꯄꯣꯛ ꯁꯦꯛꯃꯥꯏ ꯄꯨꯂꯤꯁ ꯁ꯭ꯇꯦꯁꯟꯗ ꯈꯨꯠꯁꯤꯟꯅꯈ꯭ꯔꯦ ꯍꯥꯏꯔꯤ꯫ ꯑꯃꯔꯣꯝꯗꯅ IRB ꯄꯣꯁꯇꯒꯤ ꯈꯨꯠꯂꯥꯏ ꯃꯨꯟꯈꯤꯕꯒ KCP PWGꯒ ꯃꯔꯤ ꯂꯩꯅꯗꯦ꯫ ꯉꯔꯥꯡ ꯐꯦꯕ꯭ꯔꯨꯋꯥꯔꯤ 8ꯒꯤ ꯅꯨꯃꯤꯗꯥꯡꯗ ꯌꯥꯏꯔꯤꯄꯣꯛ ACꯒꯤ ꯃꯅꯨꯡ ꯆꯟꯅ ꯀꯛꯃꯌꯥꯏ ꯂꯩꯀꯥꯏꯗ ꯂꯩꯕ IRB ꯄꯣꯁꯇꯒꯤ ꯈꯨꯠꯂꯥꯏ ꯃꯨꯟꯈꯤꯕꯗꯨ KCP PWGꯅ ꯇꯧꯕꯅꯤ ꯍꯥꯏꯅ ꯁꯦꯀ꯭ꯌꯨꯔꯤꯇꯤ ꯐꯣꯔꯁꯅ ꯃꯔꯥꯜ ꯁꯤꯔꯛꯂꯤꯕꯗꯨ ꯂꯍꯧꯂꯨꯞ ꯑꯁꯤꯒ ꯀꯔꯤꯒꯨꯝꯕ ꯍꯤꯔꯝ ꯑꯃꯠꯇꯗ ꯃꯔꯤ ꯂꯩꯅꯗꯦ ꯍꯥꯏꯅ ꯑꯥꯏꯟꯅ ꯊꯤꯡꯈ꯭ꯔꯕ ꯂꯍꯧꯂꯨꯞ ꯑꯁꯤꯒꯤ ꯃꯥꯏꯀꯩꯗꯒꯤ ꯁꯣꯁꯤꯌꯦꯜ ꯃꯤꯗꯤꯌꯥꯗ ꯊꯥꯗꯣꯔꯛꯄ ꯋꯥꯐꯝ ꯑꯃꯅ ꯁꯦꯡꯗꯣꯔꯛꯂꯤ꯫ ꯂꯣꯏꯅꯅ ꯂꯍꯧꯂꯨꯞ ꯑꯁꯤꯒꯤ ꯃꯥꯏꯀꯩꯗꯒꯤ ꯂꯩꯕꯥꯛ ꯃꯤꯌꯥꯝꯒꯤ ꯃꯐꯝꯗꯁꯨ ꯏꯀꯥꯏ ꯈꯨꯝꯅꯕ ꯎꯠꯆꯔꯤ꯫ ꯆꯨꯔꯆꯥꯟꯄꯨꯔ ꯈꯨꯃꯨꯖꯝ ꯂꯩꯀꯥꯏ ꯍꯥꯏꯗꯨꯗ ꯍꯥꯏꯗꯤ ꯃꯩꯇꯩꯁꯤꯡꯒꯤ ꯌꯨꯝ ꯇꯥꯔꯝꯕ ꯑꯗꯨꯁꯤꯡꯗꯣ ꯍꯥꯏꯗꯤ ꯀꯨꯀꯤꯅ ꯃꯩ ꯊꯥꯔꯒ ꯌꯨꯝ ꯀꯌꯥ ꯃꯩ ꯊꯥꯗꯣꯛꯑꯒ ꯇꯥꯟꯊꯣꯔꯛꯈꯤꯕ, ꯃꯩꯇꯩꯕꯨ ꯇꯥꯟꯊꯣꯔꯛꯈꯤꯕ ꯃꯌꯥꯝꯗꯣ ꯃꯗꯨꯒꯤ ꯃꯐꯝꯗ ꯌꯨꯝ ꯇꯥꯗꯅ ꯂꯩꯔꯛꯄ ꯀꯨꯀꯤ ꯍꯨꯏꯁꯤꯡꯗꯨꯁꯨ ꯑꯃꯨꯛ ꯍꯥꯏꯗꯤ ꯁꯛꯈꯪꯗꯕꯁꯤꯡꯅ ꯃꯈꯣꯏꯒꯤ ꯅꯧꯅ ꯁꯥꯖꯔꯛꯄ ꯌꯨꯝꯁꯤꯡꯗꯣ ꯃꯩ ꯊꯥꯗꯣꯛꯑꯒ ꯇꯥꯟꯊꯣꯔꯛꯄ ꯍꯥꯏ ꯃꯥꯜꯂꯦ꯫ ꯇꯧꯒꯗꯕꯅꯤ ꯑꯗꯨꯃꯥꯏꯅ ꯈꯔ ꯈꯔ꯫ ꯀꯩꯅꯣ ꯍꯥꯏꯗꯤ ꯃꯈꯣꯏꯁꯦ ꯍꯨꯏ ꯉꯥꯛꯇꯅꯤ, ꯃꯣꯏꯒꯤ ꯂꯩꯐꯝꯅꯦꯅ ꯈꯜꯂꯨꯔꯕ ꯀꯩꯅꯣ ꯂꯝꯖꯥ ꯁꯔꯥꯁꯤꯡꯁꯦ꯫ ꯃꯩꯇꯩꯁꯤꯡꯕꯨ ꯃꯈꯣꯏꯅ ꯌꯨꯝ ꯊꯥꯔꯒ ꯇꯥꯟꯊꯣꯔꯛꯈꯤꯕ ꯃꯌꯥꯝꯁꯤꯡꯗꯣ, ꯑꯗꯣ ꯃꯣꯏꯅ ꯉꯁꯤ ꯃꯈꯣꯏꯒꯤ ꯂꯝꯗꯧꯅ, ꯃꯣꯏꯒꯤ ꯃꯄꯥ ꯃꯄꯨꯅ ꯊꯝꯕꯤꯔꯝꯕ ꯂꯝꯗꯧꯅ ꯌꯨꯝ ꯁꯥꯖꯤꯜꯂꯒ, ꯗꯤ ꯃꯩꯇꯩꯁꯤꯡꯅ ꯇꯥꯟꯊꯣꯛꯑꯒ ꯃꯣꯏꯅ ꯂꯩꯒꯦ ꯇꯧꯔꯛꯄꯅꯦꯕꯀꯣ꯫ ꯍꯨꯔꯥꯟ ꯁꯥꯖꯤꯟ ꯆꯠꯄ ꯉꯥꯛꯇꯅꯤꯅ ꯃꯊꯤꯕꯣꯡꯁꯨ ꯆꯥꯅꯤꯡꯉꯥꯏ ꯂꯩꯇꯅ ꯎꯆꯤ ꯐꯥꯔ ꯐꯥꯔ ꯆꯥꯔꯤꯕꯅꯤ ꯃꯈꯣꯏ꯫ ꯂꯝꯕꯦꯟ ꯁꯣꯔꯣꯛꯇꯒ ꯎꯆꯤ ꯌꯣꯜꯂꯒ ꯎꯆꯤ ꯆꯥꯔꯤꯕꯅꯤ ꯃꯣꯏ꯫ ꯃꯊꯤꯕꯣꯡꯁꯨ ꯆꯥꯅꯤꯡꯉꯥꯏ ꯂꯩꯇꯕꯅꯤꯅ ꯍꯨꯏꯁꯤꯡꯁꯦ꯫ ꯖꯃꯥ ꯂꯩꯀꯥꯏꯗ ꯅꯧꯅ ꯁꯥꯖꯤꯜꯂꯝꯕ ꯌꯨꯝꯁꯤꯡ ꯃꯁꯛ ꯈꯪꯗꯕ ꯃꯤꯑꯣꯏꯁꯤꯡꯅ ꯃꯩ ꯊꯥꯗꯣꯛꯂꯝꯂꯤ꯫ ꯆꯨꯔꯆꯥꯟꯄꯨꯔ ꯗꯤꯁꯇ꯭ꯔꯤꯛꯀꯤ ꯃꯩꯇꯩ ꯂꯩꯀꯥꯏ ꯍꯥꯏꯅ ꯈꯪꯅꯕ ꯃꯐꯝ ꯑꯗꯨꯗ ꯂꯩꯔꯝꯕ ꯃꯤꯇꯩꯁꯤꯡ ꯀꯨꯀꯤ ꯃꯤꯂꯤꯇꯦꯟꯠꯁꯤꯡꯅ ꯌꯨꯝ ꯃꯩ ꯊꯥꯗꯨꯅ ꯇꯥꯟꯊꯣꯔꯛꯄꯗꯒꯤ ꯍꯥꯡꯗꯨꯅ ꯂꯩꯍꯧꯔꯕ ꯃꯐꯝ ꯑꯗꯨꯗ ꯀꯨꯀꯤꯁꯤꯡꯅ ꯌꯨꯝ ꯀꯌꯥ ꯁꯥꯖꯤꯟꯕꯒꯤ ꯊꯕꯛ ꯆꯠꯊꯔꯛꯄꯗ ꯉꯔꯥꯡ ꯑꯍꯤꯡ ꯃꯁꯛ ꯈꯪꯗꯕ ꯃꯤꯑꯣꯏꯁꯤꯡꯅ ꯌꯨꯝꯁꯤꯡ ꯑꯗꯨ ꯃꯩ ꯊꯥꯗꯣꯛꯂꯝꯂꯦ ꯍꯥꯏꯔꯤ꯫ ꯄꯥꯎꯁꯤꯅ ꯍꯥꯏ, ꯀꯨꯀꯤꯁꯤꯡꯅ ꯌꯨꯝ ꯁꯥꯖꯤꯟꯕꯒꯤ ꯊꯕꯛ ꯆꯠꯊꯔꯤꯕ ꯃꯐꯝ ꯑꯁꯤ ꯆꯨꯔꯆꯥꯟꯄꯨꯔ ꯈꯨꯃꯨꯖꯃꯥ ꯃꯩꯇꯩ ꯂꯩꯀꯥꯏꯗꯒꯤ ꯈꯖꯤꯛꯇꯪ ꯆꯠꯂꯒ ꯂꯩꯕ ꯁꯦꯜꯀꯥꯏ ꯍꯥꯏꯅ ꯈꯪꯅꯕ ꯈꯨꯒꯥ ꯇꯨꯔꯦꯜ ꯇꯣꯔꯕꯥꯟꯒ ꯇꯥꯏꯅꯕ ꯃꯐꯝꯁꯤꯡ ꯑꯗꯨꯗ ꯀꯨꯀꯤꯁꯤꯡꯅ ꯌꯨꯝ ꯅꯧꯅ ꯁꯥꯖꯤꯜꯂꯛꯄꯅꯤ ꯍꯥꯏꯔꯤ꯫ ꯑꯗꯨꯕꯨ ꯌꯨꯝꯁꯤꯡ ꯑꯗꯨ ꯉꯔꯥꯡ ꯑꯍꯤꯡ ꯁꯛꯈꯪꯗꯕ ꯃꯤꯑꯣꯏꯁꯤꯡꯅ ꯃꯩ ꯊꯥꯔꯝꯕꯗꯒꯤ ꯇꯨꯝꯅ ꯆꯥꯛꯈ꯭ꯔꯦ ꯍꯥꯏꯔꯤ꯫ ꯌꯥꯝꯅ ꯊꯥꯖꯅꯤꯡꯉꯥꯏ ꯑꯣꯏꯔꯤꯕ ꯄꯥꯎ ꯑꯃꯅ, ꯆꯤꯐ ꯃꯤꯅꯤꯁꯇꯔ ꯑꯦꯟ ꯕꯤꯔꯦꯟ ꯁꯤꯡꯍ ꯃꯅꯤꯄꯨꯔꯒꯤ ꯒꯣꯚꯔꯅꯔꯗ ꯔꯦꯖꯤꯒꯅꯦꯁꯟ ꯇꯦꯟꯗꯔ ꯇꯧꯔꯒꯅꯤ ꯍꯥꯏꯕ ꯋꯥꯐꯝ ꯑꯃ ꯁꯣꯁꯤꯌꯦꯜ ꯃꯤꯗꯤꯌꯥꯁꯤꯡꯗ ꯊꯥꯗꯣꯛꯅꯔꯛꯂꯤ꯫ ꯃꯌꯥꯝ ꯄꯨꯟꯅ ꯑꯅꯧꯕ ꯑꯞꯗꯦꯠ ꯃꯈꯥ ꯇꯥꯕ ꯉꯥꯏꯃꯤꯟꯅꯁꯤ꯫ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯒꯦ꯫ ꯑꯍꯥꯟꯕꯗ ꯀꯪꯂꯥ ꯄꯥꯎꯒꯤ ꯏꯗꯤꯇꯣꯔꯤꯌꯦꯜ ꯂꯧꯈꯠꯆꯔꯒ, ꯀꯨꯀꯤ ꯇꯦꯔꯣꯔꯤꯁꯁꯤꯡꯅ ꯅꯣꯡꯃꯩ ꯄꯥꯏꯔꯒ ꯐꯨꯠꯕꯣꯜ ꯁꯥꯟꯅꯕꯗ ꯃꯅꯤꯄꯨꯔ ꯂꯩꯉꯥꯛꯅ ꯌꯦꯡꯗꯨꯅ ꯂꯩꯊꯣꯛꯄ ꯀꯔꯤꯒꯤꯅꯣ? ꯃꯅꯤꯄꯨꯔꯒꯤ ꯆꯤꯡꯒꯤ ꯂꯝꯗ ꯂꯩꯕꯥꯛ ꯑꯁꯤꯒꯤ ꯆꯠꯅꯔꯤꯕ ꯑꯥꯏꯟ ꯑꯁꯤ ꯆꯠꯅꯗꯕꯒꯨꯝ ꯈꯨꯠꯂꯥꯏ ꯄꯥꯏꯕ ꯀꯨꯀꯤ ꯇꯦꯔꯣꯔꯤꯁꯁꯤꯡꯅ ꯐꯣꯡꯅ ꯊꯣꯛꯂꯛꯇꯨꯅ ꯃꯤꯌꯥꯝ ꯃꯃꯥꯡꯗ ꯑꯥꯏꯟ ꯀꯥꯏꯕ ꯇꯧꯔꯛꯄ ꯃꯇꯝꯗ ꯃꯅꯤꯄꯨꯔ ꯂꯩꯉꯥꯛꯅ ꯃꯇꯝ ꯆꯥꯅ ꯐꯥꯗꯨꯅ ꯑꯥꯏꯟꯒꯤ ꯑꯣꯏꯕ ꯊꯕꯛ ꯂꯧꯈꯠꯇꯨꯅ ꯆꯩꯔꯥꯛ ꯄꯤꯕ ꯉꯝꯗꯅ ꯐ꯭ꯔꯤ ꯊꯥꯗꯣꯛꯇꯨꯅ ꯊꯝꯂꯤꯕꯁꯤ ꯀꯔꯤꯒꯤꯅꯣ? ꯍꯧꯖꯤꯛ ꯃꯅꯤꯄꯨꯔꯗ ꯊꯣꯛꯂꯤꯕ ꯊꯥ 21 ꯍꯦꯜꯂꯛꯂꯕ ꯂꯥꯟ ꯃꯅꯨꯡ ꯑꯁꯤꯗ ꯀꯨꯀꯤ ꯇꯥꯕ ꯗꯤꯁꯇ꯭ꯔꯤꯛꯁꯤꯡꯗ ꯐꯣꯡꯅ ꯂꯨꯠ ꯇꯧꯕꯒꯤ ꯊꯕꯛ ꯆꯠꯊꯕꯗ ꯅꯠꯇꯅ ꯈꯨꯠꯂꯥꯏ ꯄꯥꯏꯗꯨꯅ ꯃꯤꯆꯝ ꯃꯤꯌꯥꯝ ꯃꯔꯛꯇ ꯀꯣꯏꯆꯠ ꯆꯠꯄ ꯎꯔꯕ ꯐꯥꯎꯕꯗ ꯃꯐꯝ ꯑꯗꯨꯗ ꯂꯩꯔꯤꯕ ꯗꯤꯁꯇ꯭ꯔꯤꯛ ꯑꯦꯗꯃꯤꯅꯤꯁꯇ꯭ꯔꯦꯁꯟ ꯑꯃꯗꯤ ꯗꯤꯁꯇ꯭ꯔꯤꯛ SPꯅ ꯀꯔꯤꯒꯨꯝꯕ ꯑꯥꯏꯟꯒꯤ ꯑꯣꯏꯕ ꯊꯕꯛ ꯑꯃꯠꯇ ꯂꯧꯈꯠꯇꯅ ꯂꯩꯔꯤꯕꯁꯤ ꯌꯥꯝꯅ ꯂꯥꯜꯂꯤ꯫ ꯊꯧꯑꯣꯡ ꯑꯁꯤꯅ ꯇꯥꯛꯄꯒꯨꯝ ꯇꯧꯔꯤꯕꯗꯤ ꯃꯅꯤꯄꯨꯔꯒꯤ ꯆꯤꯡꯒꯤ ꯂꯝꯗꯝꯁꯤꯗ ꯆꯠꯅꯔꯤꯕ ꯑꯥꯏꯟ ꯆꯠꯅꯗ꯭ꯔꯦ ꯍꯥꯏꯕꯒ ꯆꯞ ꯃꯥꯟꯅꯔꯦ ꯍꯥꯏꯕꯁꯤꯅꯤ꯫ ꯃꯁꯤꯒꯤ ꯃꯌꯦꯛ ꯁꯦꯡꯂꯕ ꯈꯨꯗꯝ ꯑꯃ ꯑꯣꯏꯅ ꯀꯥꯡꯄꯣꯛꯄꯤ ꯗꯤꯁꯇ꯭ꯔꯤꯛꯀꯤ ꯃꯅꯨꯡ ꯆꯟꯅ ꯂꯩꯕ ꯅꯣꯖꯪ ꯀꯤꯞꯖꯦꯟ ꯃꯦꯃꯣꯔꯤꯌꯦꯜ ꯄ꯭ꯂꯦꯒ꯭ꯔꯥꯎꯟꯗ ꯀꯨꯀꯤ ꯃꯤꯂꯤꯇꯦꯟꯠꯁꯤꯡꯅ ꯑꯀꯤ ꯑꯈꯪ ꯑꯃꯗꯤ ꯆꯤꯡꯅꯕ ꯑꯃꯠꯇ ꯌꯥꯎꯗꯅ ꯌꯥꯝꯅ ꯐ꯭ꯔꯤ ꯑꯣꯏꯕ ꯃꯑꯣꯡꯗ ꯃꯈꯨꯠꯇ ꯑꯐꯕ ꯃꯈꯜꯒꯤ ꯅꯣꯡꯃꯩꯁꯤꯡ ꯄꯥꯏꯗꯨꯅ ꯐꯨꯠꯕꯣꯜ ꯁꯥꯟꯅꯕꯗ ꯂꯩꯉꯥꯛꯅ ꯌꯦꯡꯗꯨꯅ ꯂꯩꯊꯣꯛꯈꯤꯕꯁꯤ ꯀꯔꯤꯒꯤꯅꯣ ꯍꯥꯏꯕ ꯋꯥꯍꯪ ꯀꯌꯥ ꯄ꯭ꯔꯖꯥ ꯁꯦꯛꯁꯟ ꯀꯌꯥꯗꯒꯤ ꯍꯪꯅꯔꯛꯂꯤ꯫ ꯀꯨꯀꯤ ꯃꯤꯂꯤꯇꯦꯟꯠꯁꯤꯡꯅ ꯑꯐꯕ ꯃꯈꯜꯒꯤ ꯅꯣꯡꯃꯩ ꯌꯥꯟꯗꯨꯅ ꯅꯣꯛꯈꯦꯗꯨꯅ ꯐꯨꯠꯕꯣꯜ ꯁꯥꯟꯅꯕꯗꯨ ꯂꯩꯉꯥꯛꯅ ꯑꯊꯤꯡꯕ ꯄꯤꯗꯅ ꯌꯦꯡꯗꯨꯅ ꯂꯩꯔꯤ ꯍꯥꯏꯅ ꯗꯤꯜꯂꯤ ꯃꯩꯇꯩ ꯀꯣꯑꯣꯔꯗꯤꯅꯦꯇꯤꯡ ꯀꯃꯤꯇꯤ, DMCCꯒꯤ ꯃꯥꯏꯀꯩꯗꯒꯤ ꯄꯦꯟꯗꯕ ꯐꯣꯡꯗꯣꯛꯄꯁꯨ ꯂꯩꯈ꯭ꯔꯦ꯫ ꯀꯨꯀꯤ ꯃꯤꯂꯤꯇꯦꯟꯠꯁꯤꯡꯅ ꯑꯐꯕ ꯃꯈꯜꯒꯤ ꯅꯣꯡꯃꯩ ꯄꯥꯏꯗꯨꯅ ꯅꯣꯛꯈꯦꯗꯨꯅ ꯐꯨꯠꯕꯣꯜ ꯁꯥꯟꯅꯕ ꯑꯗꯨꯒꯤ ꯚꯤꯗꯤꯑꯣ ꯐꯨꯇꯦꯖ ꯁꯣꯁꯤꯌꯦꯜ ꯃꯤꯗꯤꯌꯥꯗ ꯊꯥꯒꯠꯂꯛꯄꯗꯒꯤ ꯃꯥꯂꯦꯝ ꯂꯩꯕꯥꯛ ꯄꯨꯝꯕ ꯌꯥꯎꯅ ꯁꯔꯥꯁꯅ ꯎꯕꯗ ꯑꯉꯛꯄ ꯑꯃ ꯍꯥꯏꯕꯗꯨ ꯑꯣꯏꯅꯔꯤ꯫ ꯑꯁꯤꯒꯨꯝꯕ ꯑꯥꯏꯟꯅ ꯌꯥꯗꯕ ꯊꯕꯛ ꯑꯁꯤ ꯃꯅꯤꯄꯨꯔ ꯂꯩꯉꯥꯛ ꯑꯃꯗꯤ ꯚꯥꯔꯠ ꯂꯩꯉꯥꯛ ꯑꯅꯤꯅ ꯇꯁꯦꯡ ꯇꯁꯦꯡꯅ ꯈꯪꯂꯕ ꯐꯥꯎꯕ ꯇꯨꯃꯤꯟꯅ ꯂꯩꯊꯣꯛꯄ ꯍꯥꯏꯕꯁꯤ ꯀꯔꯤꯒꯤꯅꯣ ꯍꯥꯏꯕ ꯋꯥꯍꯪ ꯑꯃ ꯂꯥꯛꯂꯤ꯫ ꯐꯨꯠꯕꯣꯜ ꯁꯥꯟꯅꯕ ꯑꯗꯨꯒꯤ ꯃꯇꯥꯡꯗ ꯏꯟꯇꯦꯂꯤꯖꯦꯟꯁꯀꯤ ꯔꯤꯄꯣꯔꯠꯁꯨ ꯃꯔꯤꯛ ꯆꯨꯝꯅ ꯑꯗꯨꯃꯛ ꯂꯩꯔꯝꯒꯅꯤ ꯍꯥꯏꯅ ꯊꯥꯖꯩ꯫ ꯑꯁꯤꯒꯨꯝꯕ ꯇꯦꯔꯣꯔꯤꯁꯁꯤꯡꯒꯤ ꯊꯧꯑꯣꯡ ꯑꯁꯤ ꯃꯅꯤꯄꯨꯔ ꯂꯩꯉꯥꯛ ꯑꯃꯁꯨꯡ ꯚꯥꯔꯠ ꯂꯩꯉꯥꯛ ꯑꯅꯤꯅ ꯈꯪꯅ ꯈꯪꯅ ꯎꯅ ꯎꯅ ꯐ꯭ꯔꯤ ꯊꯥꯗꯨꯅ ꯊꯝꯂꯤꯕꯁꯤ ꯃꯈꯣꯏꯕꯨ ꯐꯣꯡꯅ ꯁꯧꯒꯠꯂꯕ꯭ꯔꯥ ꯍꯥꯏꯕ ꯋꯥꯍꯪ ꯂꯥꯛꯀꯅꯤ꯫ ꯀꯨꯀꯤ ꯃꯤꯂꯤꯇꯦꯟꯠꯁꯤꯡꯅ ꯅꯣꯡꯃꯩ ꯌꯥꯟꯗꯨꯅ ꯆꯨꯔꯆꯥꯟꯄꯨꯔ ꯑꯃꯗꯤ ꯀꯥꯡꯄꯣꯛꯄꯤ ꯗꯤꯁꯇ꯭ꯔꯤꯛ ꯍꯦꯗꯀ꯭ꯋꯥꯔꯇꯔꯃꯛꯇꯗ ꯐꯣꯡꯅ ꯀꯣꯏꯆꯠ ꯆꯠꯄꯗ ꯃꯈꯣꯏꯕꯨ ꯀꯅꯥꯅꯁꯨ ꯑꯊꯤꯡꯕ ꯄꯤꯗꯅ ꯂꯥꯛꯂꯤ꯫ ꯃꯁꯤꯗꯒꯤ ꯍꯦꯟꯗꯣꯛꯇꯨꯅ ꯀꯥꯡꯄꯣꯛꯄꯤ ꯗꯤꯁꯇ꯭ꯔꯤꯛ SPꯒꯤ ꯑꯣꯐꯤꯁꯇ ꯀꯨꯀꯤ ꯇꯦꯔꯣꯔꯤꯁꯁꯤꯡ ꯊꯣꯝꯖꯤꯟꯗꯨꯅ ꯂꯥꯟꯗꯥꯁꯤꯟꯈꯤꯕ ꯑꯗꯨꯗ ꯀꯥꯡꯄꯣꯛꯄꯤ ꯗꯤꯁꯇ꯭ꯔꯤꯛꯀꯤ SPꯒꯤ ꯃꯃꯥꯏꯗ ꯅꯨꯡꯅ ꯄꯥꯟꯗꯨꯅ ꯊꯤꯅ ꯁꯣꯛꯈꯤ꯫ ꯑꯁꯨꯝꯅ ꯇꯦꯔꯣꯔꯥꯏꯖ ꯑꯣꯏꯕ ꯍꯤꯡꯁꯥꯒꯤ ꯊꯕꯛ ꯊꯧꯑꯣꯡ ꯀꯌꯥ ꯆꯠꯊꯔꯛꯂꯕ ꯐꯥꯎꯕꯗ ꯃꯈꯣꯏꯕꯨ ꯐꯥꯗꯨꯅ ꯃꯅꯤꯄꯨꯔ ꯂꯩꯉꯥꯛ ꯂꯩꯔꯤ, ꯂꯩꯕꯥꯛ ꯑꯁꯤ ꯑꯥꯏꯟ ꯆꯠꯅꯔꯤꯕ ꯃꯐꯝꯅꯤ ꯍꯥꯏꯕꯗꯨ ꯀꯔꯤꯒꯤꯗꯃꯛꯇ ꯃꯅꯤꯄꯨꯔ ꯂꯩꯉꯥꯛꯅ ꯊꯕꯛ ꯑꯣꯏꯅ ꯄꯥꯡꯊꯣꯛꯄ ꯉꯝꯗ꯭ꯔꯤꯕꯅꯣ? ꯍꯥꯏꯔꯤꯕ ꯊꯧꯑꯣꯡ ꯑꯗꯨ ꯃꯅꯤꯄꯨꯔꯒꯤ ꯇꯝꯄꯥꯛꯀꯤ ꯂꯝꯗꯝꯁꯤꯡꯗ ꯊꯣꯛꯄ ꯑꯣꯏꯔꯒꯗꯤ ꯈꯨꯗꯛꯇ ꯑꯥꯏꯟꯒꯤ ꯑꯣꯏꯕ ꯂꯧꯐꯝ ꯊꯣꯛꯄ ꯊꯕꯛ ꯑꯗꯨ ꯃꯅꯤꯄꯨꯔ ꯂꯩꯉꯥꯛꯅ ꯁꯣꯏꯗꯅ ꯂꯧꯈꯠꯇꯨꯅ ꯑꯥꯏꯟꯒꯤ ꯑꯣꯏꯕ ꯆꯩꯔꯥꯛ ꯄꯤꯒꯅꯤ ꯍꯥꯏꯅ ꯈꯜꯂꯤ꯫ ꯑꯗꯨꯅ ꯂꯩꯉꯥꯛ ꯁꯥꯁꯟ ꯇꯧꯕ ꯃꯇꯝꯗ ꯆꯤꯡ ꯑꯃꯁꯨꯡ ꯇꯝ ꯈꯥꯏꯗꯣꯛꯄꯒꯤ ꯃꯑꯣꯡꯗ ꯆꯤꯡꯒꯤ ꯂꯝꯗ ꯈꯔꯗꯅ ꯑꯥꯏꯟ ꯑꯀꯥꯏꯕ ꯊꯕꯛ ꯐꯣꯡꯅ ꯇꯧꯔꯕꯁꯨ ꯂꯩꯉꯥꯛꯅ ꯌꯦꯡꯗꯨꯅ ꯂꯩꯊꯣꯛꯄ ꯍꯥꯏꯕꯁꯤ ꯂꯩꯉꯥꯛ ꯑꯁꯤ ꯂꯩꯇ꯭ꯔꯦ ꯍꯥꯏꯕꯗꯨ ꯇꯥꯛꯂꯤꯕ꯭ꯔꯥ ꯍꯥꯏꯕꯁꯤ ꯃꯤꯌꯥꯝꯒꯤ ꯋꯥꯍꯪ ꯑꯣꯏꯔꯛꯂꯤ ꯍꯥꯏꯕꯁꯤ ꯑꯩꯈꯣꯏꯒꯤ ꯂꯩꯉꯥꯛꯂꯣꯏꯁꯤꯡꯅ ꯈꯪꯐꯝ ꯊꯣꯛꯏ꯫ ꯃꯅꯤꯄꯨꯔ ꯂꯩꯉꯥꯛꯅ ꯀꯌꯥꯒꯤ ꯃꯇꯤꯛ ꯁꯣꯟꯕꯒꯦ ꯍꯥꯏꯕꯕꯨ ꯍꯧꯖꯤꯛ ꯐꯥꯎꯕ ꯀꯨꯀꯤ ꯃꯤꯂꯤꯇꯦꯟꯠꯁꯤꯡꯅ ꯕꯐꯔ ꯖꯣꯟ ꯑꯃꯗꯤ ꯔꯦꯗ ꯖꯣꯟ ꯍꯥꯏꯗꯨꯅ ꯂꯥꯎꯊꯣꯛꯇꯨꯅ ꯊꯝꯂꯤꯕ ꯃꯐꯝ ꯑꯁꯤ ꯂꯥꯟꯁꯤꯟꯗꯨꯅ ꯇꯝꯄꯥꯛꯀꯤ ꯂꯝꯗ ꯈꯨꯟꯗꯥꯕ ꯃꯤꯑꯣꯏꯁꯤꯡ ꯑꯃꯗꯤ ꯃꯅꯤꯄꯨꯔ ꯂꯩꯉꯥꯛ ꯄꯥꯏꯕꯗ ꯌꯥꯎꯔꯤꯕ ꯃꯤꯅꯤꯁꯇꯔꯁꯤꯡ, MLAꯁꯤꯡ ꯂꯣꯏꯅꯅ ꯆꯤꯐ ꯃꯤꯅꯤꯁꯇꯔ ꯐꯥꯎꯕ ꯆꯪꯕ ꯉꯝꯗꯗꯨꯅ ꯂꯩꯔꯤꯕꯁꯤꯅꯤ꯫ ꯃꯗꯨꯅ ꯀꯨꯀꯤ ꯃꯤꯂꯤꯇꯦꯟꯠꯁꯤꯡꯕꯨ ꯅꯥꯎ ꯆꯥꯎꯍꯟꯕ ꯍꯥꯏꯕꯁꯤ ꯃꯅꯤꯄꯨꯔ ꯂꯩꯉꯥꯛꯅ ꯊꯣꯛꯍꯟꯕꯅꯤ ꯍꯥꯏꯕꯗ ꯍꯥꯏꯃꯟꯕ ꯊꯣꯛꯂꯣꯏ ꯍꯥꯏꯅ ꯈꯜꯂꯤ꯫ ꯃꯁꯤꯅ ꯂꯣꯏꯗ꯭ꯔꯤ, ꯅꯦꯁꯅꯦꯜ ꯍꯥꯏꯋꯦ ꯑꯅꯤꯃꯛꯇ ꯆꯍꯤ ꯀꯌꯥꯒꯤ ꯃꯃꯥꯡꯗꯒꯤ ꯈꯨꯠꯂꯥꯏ ꯄꯥꯏꯕ ꯀꯌꯥꯅ ꯒꯥꯔꯤ ꯀꯌꯥꯗꯒꯤ ꯅꯣꯡꯃꯩ ꯆꯤꯟꯗꯣꯜꯗ ꯅꯝꯗꯨꯅ ꯇꯦꯛꯁ ꯂꯧꯕ, ꯄꯤꯗ꯭ꯔꯒ ꯒꯥꯔꯤ ꯀꯌꯥ ꯃꯩ ꯊꯥꯗꯣꯛꯄ, ꯂꯣꯛꯈꯥꯗ ꯏꯟꯊꯕ, ꯗ꯭ꯔꯥꯏꯚꯔ ꯑꯃꯗꯤ ꯍꯦꯟꯗꯤꯃꯦꯟ ꯐꯥꯗꯨꯅ ꯄꯨꯔꯒ ꯔꯦꯟꯁꯝ ꯇꯥꯟꯕꯒꯤ ꯊꯕꯛ ꯆꯠꯊꯔꯛꯄ ꯃꯇꯝꯗ ꯃꯅꯤꯄꯨꯔ ꯂꯩꯉꯥꯛ ꯑꯃꯁꯨꯡ ꯚꯥꯔꯠ ꯂꯩꯉꯥꯛꯅ ꯀꯔꯤꯁꯨ ꯇꯧꯕ ꯉꯝꯗꯅ ꯂꯥꯛꯈꯤꯕꯅꯤ꯫ ꯑꯁꯨꯝꯅ ꯃꯅꯤꯄꯨꯔ ꯂꯩꯉꯥꯛ ꯑꯃꯁꯨꯡ ꯚꯥꯔꯠ ꯂꯩꯉꯥꯛꯀꯤ ꯑꯁꯣꯟꯕ ꯑꯁꯤ ꯈꯪꯕꯗꯒꯤ ꯀꯨꯀꯤ ꯇꯦꯔꯣꯔꯤꯁꯠꯁꯤꯡꯅ ꯃꯅꯤꯄꯨꯔꯗ ꯂꯥꯟꯗꯥꯔꯛꯇꯨꯅ ꯃꯅꯤꯄꯨꯔꯒꯤ ꯑꯄꯨꯟꯕ ꯁꯛꯇꯝ ꯊꯨꯒꯥꯏꯅꯕ ꯍꯣꯠꯅꯔꯛꯄꯗꯒꯤ ꯊꯥ 21 ꯍꯦꯜꯂꯕ ꯐꯥꯎꯕ ꯂꯥꯟ ꯑꯁꯤ ꯚꯥꯔꯠ ꯂꯩꯉꯥꯛ ꯑꯃꯗꯤ ꯃꯅꯤꯄꯨꯔ ꯂꯩꯉꯥꯛ ꯑꯅꯤꯅ ꯂꯣꯏꯁꯤꯟꯕ ꯉꯝꯗꯅ ꯂꯩꯔꯤꯕꯁꯤ ꯃꯅꯤꯄꯨꯔ ꯊꯨꯒꯥꯏꯅꯕ ꯀꯨꯀꯤꯁꯤꯡꯕꯨ ꯐꯣꯡꯅ ꯁꯧꯒꯠꯂꯕ꯭ꯔꯥ ꯍꯥꯏꯕꯁꯤ ꯂꯩꯕꯥꯛ ꯃꯤꯌꯥꯝꯒꯤ ꯆꯤꯡꯅꯕ ꯍꯥꯏꯕꯗꯨ ꯑꯣꯏꯔꯤꯕꯅꯤ ꯍꯥꯏꯕꯁꯤ ꯚꯥꯔꯠ ꯂꯩꯉꯥꯛ ꯑꯃꯗꯤ ꯃꯅꯤꯄꯨꯔ ꯂꯩꯉꯥꯛꯅ ꯈꯪꯐꯝ ꯊꯣꯛꯏ ꯍꯥꯏꯕ ꯀꯪꯂꯩꯄꯥꯛꯀꯤ ꯃꯩꯔꯥꯒꯤ ꯏꯗꯤꯇꯣꯔꯤꯌꯦꯜ ꯁ꯭ꯄꯦꯁꯦꯜ ꯀꯟꯇꯦꯟꯠ ꯑꯣꯏꯅ ꯃꯌꯥꯝꯗ ꯊꯝꯂꯤ꯫